ꯃꯌꯥꯝꯕꯨ ꯔꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥꯋꯥꯔꯤ ꯑꯁꯤꯒꯤ ꯃꯃꯤꯡꯗꯤ ꯊꯧꯅꯥ ꯐꯕ ꯁꯥꯎꯇꯣꯟ꯫ ꯂꯧꯕꯤꯔꯁꯤ ꯊꯧꯅꯥ ꯐꯕ ꯁꯥꯎꯇꯣꯟ꯫ ꯊꯥꯏꯅ ꯃꯃꯥꯡꯉꯩꯗ ꯃꯃꯤꯠ ꯇꯥꯡꯕ ꯑꯍꯟ ꯑꯃ ꯂꯩꯔꯝꯃꯤ꯫ ꯃꯍꯥꯛꯀꯤ ꯂꯟ ꯊꯨꯝ ꯂꯨꯄꯥ ꯄꯩꯁꯥꯒꯤ ꯑꯋꯥꯠꯄ ꯂꯩꯔꯝꯗꯦ꯫ ꯑꯋꯥꯠꯄ ꯍꯥꯏꯕꯕꯨ ꯃꯄꯨꯟꯁꯤꯗ ꯃꯍꯥꯛ ꯅꯨꯄꯤ ꯊꯤꯗꯕꯅ ꯃꯆꯥ ꯃꯁꯨ ꯀꯅꯥ ꯑꯃꯠꯇ ꯃꯥꯒꯤꯅꯤ ꯍꯥꯏꯅ ꯂꯩꯖꯔꯝꯗꯦ꯫ ꯃꯃꯤꯠ ꯇꯥꯡꯕꯅ ꯃꯔꯝ ꯑꯣꯏꯗꯨꯅ ꯂꯨꯄꯥ ꯄꯩꯁꯥ ꯃꯌꯥꯝ ꯑꯗꯨꯕꯨ ꯁꯤꯖꯤꯟꯅꯐꯝ ꯈꯪꯗꯕꯅ ꯃꯍꯥꯛꯅ ꯁꯤꯡꯈ꯭ꯔꯕ ꯅꯨꯄꯥ ꯃꯆꯥ ꯑꯃꯕꯨ ꯃꯆꯥ ꯁꯛꯅ ꯌꯣꯛꯂꯝꯃꯤ꯫ ꯅꯨꯄꯥ ꯃꯆꯥ ꯑꯗꯨꯒꯤꯁꯨ ꯑꯍꯟ ꯑꯗꯨ ꯅꯠꯇꯅ ꯇꯥꯏꯕꯪꯄꯥꯟꯗ ꯃꯥꯒꯤ ꯀꯅꯥ ꯂꯩꯖꯗꯦ꯫ ꯅꯣꯡꯃꯗꯤ ꯅꯨꯄꯥ ꯃꯆꯥ ꯑꯗꯨꯅ ꯃꯄꯥ ꯁꯛꯂꯕ ꯑꯍꯟ ꯑꯗꯨꯗ ꯀꯔꯝꯅ ꯃꯃꯤꯠ ꯇꯥꯡꯈ꯭ꯔꯤꯕꯅꯣ ꯍꯪꯂꯝꯃꯤ꯫ ꯑꯍꯟ ꯑꯗꯨꯅ, "ꯏꯕꯨꯡꯉꯣ, ꯋꯥꯔꯤ ꯑꯗꯨ ꯇꯥꯔꯒ ꯁꯣꯏꯗꯅ ꯑꯀꯤꯕ ꯐꯪꯒꯅꯤ"꯫ ꯅꯨꯄꯥ ꯃꯆꯥ ꯁꯥꯎꯇꯣꯟꯅ ꯈꯪꯅꯤꯡꯕꯗꯨ ꯎꯕꯗ ꯑꯍꯟ ꯑꯗꯨꯅ ꯋꯥꯔꯤ ꯃꯊꯪ ꯁꯤꯠꯅ ꯂꯤꯊꯔꯛꯈꯤ꯫ "ꯈꯨꯟ ꯑꯁꯤꯗꯒꯤ ꯄꯪꯂꯥꯞ ꯂꯥꯞꯇꯅ ꯖꯪꯒꯟ ꯑꯃ ꯂꯩꯕꯅꯤ꯫ ꯖꯪꯒꯟ ꯑꯗꯨꯗ ꯑꯩꯅ ꯄꯥꯈꯪ ꯑꯣꯏꯔꯤꯉꯩꯗ ꯅꯣꯡꯃ ꯎ ꯌꯥꯟꯕ ꯆꯠꯂꯝꯃꯤ꯫ ꯍꯦꯂꯣꯏ ꯑꯍꯨꯝꯅ ꯐꯖꯈ꯭ꯔꯕꯤ ꯂꯩꯁꯥꯕꯤꯒꯤ ꯁꯛꯇꯝ ꯂꯧꯔꯒ ꯑꯩꯕꯨ ꯁꯨꯝꯃꯠꯇꯨꯅ ꯄꯨꯔꯒ ꯑꯩꯒꯤ ꯏꯃꯤꯠ ꯑꯅꯤꯃꯛ ꯃꯈꯣꯏꯅ ꯂꯧꯊꯣꯛꯍꯧꯈꯤꯕꯅꯤ꯫ ꯑꯩꯗ ꯅꯠꯇꯅ ꯖꯪꯒꯟ ꯑꯗꯨꯗ ꯆꯠꯂꯨꯕ ꯃꯤꯑꯣꯏ ꯈꯨꯗꯤꯡꯃꯛ ꯍꯦꯂꯣꯏ ꯑꯍꯨꯝꯅ ꯃꯤꯠ ꯂꯍꯧꯔꯒ ꯊꯥꯗꯣꯛꯂꯛꯏ꯫ ꯍꯧꯖꯤꯛꯇꯤ ꯖꯪꯒꯟ ꯑꯗꯨꯗ ꯃꯈꯣꯏꯕꯨ ꯀꯤꯕꯗꯒꯤ ꯀꯅꯥ ꯑꯃꯠꯇ ꯆꯪꯗ꯭ꯔꯦ"꯫ ꯑꯍꯟ ꯑꯗꯨꯒꯤ ꯋꯥꯔꯤ ꯇꯥꯕꯗ ꯁꯥꯎꯇꯣꯟ ꯖꯪꯒꯟ ꯑꯗꯨꯗ ꯑꯃꯨꯛꯇꯪ ꯆꯠꯂꯒ ꯑꯍꯟ ꯑꯗꯨꯒꯤ ꯃꯤꯠ ꯄꯣꯔꯛꯀꯦ ꯍꯥꯏꯕꯁꯤ ꯃꯕꯨꯛꯅꯤꯡꯗ ꯆꯞ ꯌꯨꯡꯅ ꯈꯟꯈ꯭ꯔꯦ꯫ ꯅꯣꯡꯃꯗꯤ ꯁꯥꯎꯇꯣꯟꯅ ꯑꯍꯟ ꯑꯗꯨꯕꯨ ꯅꯣꯡ ꯉꯥꯟꯕꯒ ꯊꯣꯡ ꯊꯥꯛꯇꯨꯅ ꯄꯤꯖꯔꯝꯂꯒ, "ꯄꯥꯕꯨꯡ, ꯉꯁꯤꯗꯤ ꯑꯩ ꯈꯔ ꯊꯦꯡꯂꯛꯀꯅꯤ" ꯍꯥꯏꯔꯝꯂꯒ ꯆꯠꯈꯤꯔꯝꯃꯤ꯫ ꯃꯍꯥꯛꯅ ꯂꯦꯞꯇꯅ ꯆꯠꯈꯤꯕꯅ ꯖꯪꯒꯟ ꯃꯅꯨꯡꯗ ꯇꯝꯅ ꯄ꯭ꯔꯞ ꯄ꯭ꯔꯞ ꯆꯪꯁꯤꯜꯂꯦ꯫ ꯀꯅꯥ ꯑꯃꯠꯇ ꯎꯗ꯭ꯔꯕꯗ ꯁꯥꯎꯇꯣꯟꯅ ꯈꯜꯂꯤ, "ꯍꯦꯂꯣꯏꯁꯤꯡꯗꯨ ꯑꯩꯕꯨ ꯀꯤꯕꯅ ꯊꯣꯛꯂꯛꯇ꯭ꯔ ꯃꯥꯜꯂꯦ"꯫ ꯅꯨꯡꯁꯥ ꯁꯥꯃꯟꯕꯅ ꯃꯍꯥꯛ ꯏꯁꯤꯡꯁꯨ ꯌꯥꯝꯅ ꯈꯧꯔꯥꯡꯂꯝꯃꯤ꯫ ꯇꯥꯝꯂꯞ ꯎꯔꯤꯕ ꯄꯨꯈ꯭ꯔꯤ ꯑꯗꯨꯗ ꯏꯁꯤꯡ ꯈꯖꯤꯛꯇꯪ ꯊꯛꯀꯦ ꯈꯟꯗꯨꯅ ꯂꯥꯛꯂꯦ꯫ ꯃꯍꯥꯛꯅ ꯏꯁꯤꯡ ꯊꯛꯀꯗꯕꯒꯤ ꯅꯣꯟꯊꯔꯛꯄꯗ ꯏꯁꯤꯡ ꯃꯅꯨꯡꯗꯒꯤ ꯂꯥꯏ ꯑꯃ ꯐꯥꯎꯒꯠꯂꯛꯂꯝꯃꯤ꯫ ꯂꯥꯏ ꯑꯗꯨꯅ ꯁꯥꯎꯇꯣꯟꯗ ꯍꯥꯏꯔꯛꯏ, "ꯅꯨꯄꯥ ꯃꯆꯥ, ꯅꯪ ꯊꯤꯟꯗꯕ ꯇꯧꯗꯅ ꯌꯨꯝꯗ ꯍꯟꯈꯣ, ꯅꯠꯇ꯭ꯔꯕꯗꯤ ꯖꯪꯒꯟ ꯑꯁꯤꯒꯤ ꯍꯦꯂꯣꯏ ꯑꯍꯨꯝꯅ ꯅꯪꯒꯤ ꯅꯃꯤꯠ ꯂꯍꯧꯔꯒꯅꯤ"꯫ ꯁꯥꯎꯇꯣꯟꯅ ꯃꯈꯨꯠ ꯂꯣꯟꯅꯗꯨꯅ ꯈꯨꯔꯨꯝꯂꯒ, "ꯃꯄꯨ ꯏꯕꯨꯡꯉꯣ, ꯑꯩꯕꯨ ꯌꯣꯛꯄꯤꯔꯤꯕ ꯏꯄꯥꯒꯤ ꯃꯤꯠ ꯂꯧꯖꯕ ꯂꯥꯛꯄꯅꯤ꯫ ꯑꯗꯨꯅ ꯑꯩꯒꯤ ꯄꯨꯟꯁꯤ ꯃꯥꯡꯈ꯭ꯔꯕꯁꯨ ꯄꯥꯕꯨꯡꯒꯤ ꯃꯤꯠ ꯄꯨꯗꯅꯗꯤ ꯃꯐꯝ ꯑꯁꯤꯗꯒꯤ ꯍꯜꯂꯔꯣꯏ"꯫ ꯏꯁꯤꯡꯒꯤ ꯂꯥꯏ ꯑꯗꯨꯅ ꯃꯈꯥ ꯇꯥꯔꯛꯏ, "ꯅꯤꯡꯊꯧ ꯃꯆꯥ ꯀꯌꯥ ꯀꯌꯥ ꯑꯩꯅ ꯊꯤꯡꯕꯗ ꯌꯥꯈꯤꯗꯕꯗꯒꯤ ꯃꯃꯤꯠ ꯇꯥꯡꯗꯨꯅ ꯍꯟꯈꯤꯕ ꯉꯥꯛꯇꯅꯤ꯫ ꯑꯗꯨꯅ ꯑꯩꯅ ꯍꯥꯏꯕ ꯏꯜꯂꯨ ꯅꯨꯄꯥ ꯃꯆꯥ"꯫ ꯁꯥꯎꯇꯣꯟꯅ ꯈꯨꯝꯂꯛꯏ, "ꯃꯄꯨ ꯏꯕꯨꯡꯉꯣ, ꯅꯅꯥꯏꯕꯨ ꯊꯧꯖꯥꯟꯕꯤꯌꯨ꯫ ꯑꯩꯅ ꯅꯤꯡꯂꯤꯕꯁꯦ ꯊꯨꯡꯗꯅꯗꯤ ꯑꯩꯍꯥꯛ ꯌꯨꯝꯗ ꯍꯜꯂꯔꯣꯏ"꯫ ꯏꯁꯤꯡꯒꯤ ꯂꯥꯏꯅ ꯅꯨꯄꯥ ꯃꯆꯥ ꯑꯗꯨꯒꯤ ꯃꯤꯅꯨꯡꯁꯤ ꯆꯥꯎꯕ ꯊꯃꯣꯏꯕꯨ ꯎꯕꯗ ꯊꯥꯒꯠꯈꯤ꯫ ꯃꯍꯥꯛꯅ ꯇꯝꯐꯥ ꯈꯨꯗꯣꯞ ꯌꯥꯏ ꯑꯣꯏꯕ ꯑꯃ ꯑꯣꯏꯒꯤ ꯈꯨꯅꯤꯡꯊꯧꯗ ꯁꯤꯖꯤꯜꯂꯨ ꯍꯥꯏꯅ ꯄꯤꯔꯦ꯫ ꯁꯥꯎꯇꯣꯟꯅ ꯍꯔꯥꯎꯅ ꯈꯨꯗꯣꯞ ꯑꯗꯨ ꯁꯤꯔꯕꯒꯤ ꯇꯨꯡꯗ ꯍꯦꯂꯣꯏ ꯑꯍꯨꯝꯕꯨ ꯀꯔꯝꯅ ꯃꯥꯏꯊꯤꯕ ꯄꯤꯒꯅꯤ ꯍꯥꯏꯅ ꯍꯪꯖꯔꯝꯃꯤ꯫ ꯏꯁꯤꯡꯒꯤ ꯂꯥꯏꯅ ꯅꯨꯡꯁꯤꯕꯤꯗꯨꯅ ꯇꯥꯛꯄꯤꯔꯛꯏ, "ꯑꯍꯥꯟꯕꯗ ꯃꯈꯣꯏ ꯑꯃꯃꯝꯇ ꯅꯪꯒꯤ ꯅꯅꯥꯛꯇ ꯐꯖꯔꯕꯤ ꯅꯨꯄꯤ ꯑꯃꯒꯤ ꯁꯛꯇꯝ ꯂꯧꯗꯨꯅ ꯂꯥꯛꯀꯅꯤ꯫ ꯃꯈꯣꯏꯒꯤ ꯈꯣꯏꯊꯨꯝꯂꯕ ꯋꯥ ꯑꯗꯨ ꯅꯪ ꯀꯩꯗꯧꯅꯨꯡꯗꯁꯨ ꯊꯥꯖꯔꯨꯒꯅꯨ꯫ ꯀꯔꯤꯒꯨꯝꯕ ꯅꯪꯅ ꯂꯧꯁꯤꯡ ꯇꯧꯗꯨꯅ ꯅꯪꯒꯤ ꯑꯣꯏꯒꯤ ꯈꯨꯅꯤꯡꯊꯧꯗ ꯁꯤꯔꯤꯕ ꯇꯝꯐꯥ ꯈꯨꯗꯣꯞꯅ ꯃꯈꯣꯏꯒꯤ ꯃꯁꯥꯗ ꯅꯥꯟꯕ ꯉꯝꯂꯕ, ꯅꯪꯅ ꯍꯥꯏꯔꯤꯕ ꯃꯈꯩ ꯃꯈꯣꯏ ꯌꯥꯒꯗꯧꯔꯤꯕꯅꯤ꯫ ꯃꯈꯣꯏ ꯅꯪꯉꯣꯟꯗ ꯀꯔꯤ ꯑꯃꯠꯇ ꯇꯧꯕ ꯉꯝꯗꯅ ꯄꯪꯊꯗꯨꯅ ꯇꯥꯈꯤꯕꯗꯒꯤ ꯑꯗꯨꯝ ꯃꯊ꯭ꯋꯥꯏ ꯃꯥꯡꯒꯅꯤ"꯫ ꯏꯁꯤꯡꯒꯤ ꯂꯥꯏꯅ ꯃꯔꯝ ꯄꯨꯝꯅꯃꯛ ꯁꯥꯎꯇꯣꯟꯗ ꯇꯥꯛꯂꯝꯂꯒ ꯏꯁꯤꯡ ꯃꯅꯨꯡꯗ ꯑꯃꯨꯛ ꯂꯨꯞꯈ꯭ꯔꯦ꯫ ꯍꯦꯂꯣꯏꯁꯤꯡꯒꯤ ꯑꯔꯣꯟꯕ ꯋꯥꯔꯝ ꯄꯨꯝꯅꯃꯛ ꯈꯪꯂꯕꯗ ꯁꯥꯎꯇꯣꯟ ꯍꯔꯥꯎꯅ ꯖꯪꯒꯟ ꯃꯅꯨꯡ ꯇꯝꯅ ꯏꯁꯩ ꯁꯛꯂ ꯁꯛꯂꯗꯨꯅ ꯄꯪꯆꯠꯇ ꯆꯠꯂꯤ꯫ ꯍꯦꯂꯣꯏ ꯑꯍꯨꯝꯅ ꯏꯁꯩ ꯑꯗꯨ ꯇꯥꯗꯨꯅ ꯍꯔꯥꯎꯔꯝꯃꯤ꯫ ꯃꯇꯝ ꯀꯨꯏꯅꯗꯒꯤ ꯀꯅꯥꯒꯨꯝꯕ ꯑꯃꯠꯇ ꯂꯥꯛꯂꯕꯗꯤ ꯍꯥꯏꯅ ꯉꯥꯏꯔꯝꯕꯗꯣ ꯉꯁꯤꯗꯤ ꯁꯣꯏꯗꯅ ꯇꯥꯏꯕꯪ ꯃꯤ ꯑꯃ ꯂꯥꯛꯂꯦ ꯈꯪꯗꯨꯅ ꯍꯦꯂꯣꯏ ꯃꯀꯣꯛꯅ ꯑꯍꯥꯟꯕ ꯍꯦꯂꯣꯏ ꯑꯃꯕꯨ ꯊꯥꯈ꯭ꯔꯦ꯫ ꯍꯦꯂꯣꯏ ꯑꯗꯨ ꯆꯠꯈꯤꯗꯨꯅ ꯐꯖꯔꯕꯤ ꯅꯨꯄꯤꯒꯤ ꯁꯛꯇꯝ ꯂꯧꯔꯒ ꯁꯥꯎꯇꯣꯟꯗ ꯀꯧꯔꯛꯏ, "ꯅꯨꯄꯥ ꯃꯆꯥ, ꯃꯐꯝ ꯑꯁꯤꯗ ꯅꯪ ꯀꯔꯤ ꯇꯧꯕ ꯂꯥꯛꯄꯅꯣ"꯫ ꯁꯥꯎꯇꯣꯟꯅ ꯅꯨꯄꯤ ꯑꯗꯨ ꯍꯦꯂꯣꯏꯅ ꯑꯣꯟꯕꯅꯤ ꯈꯪꯗꯨꯅ, "ꯑꯩꯒꯤ ꯍꯥꯃꯦꯡ ꯃꯆꯥꯗꯨ ꯃꯥꯡꯈꯤꯗꯨꯅ ꯃꯐꯝ ꯑꯁꯤꯗ ꯊꯤꯕ ꯂꯥꯛꯆꯕꯅꯤ"꯫
नुपी अदुना साउतोनबु पंगथाहनगदबगी अथुम अहाव खरा पुखम अमदा हापदुना पीरगा नुपा मचा नंग लामलमलगनी अइना पीरिबा अचाबोतसिंगसे चासिल्लो साउतोना लौसिंग तौदुना पुखम लौसिन्नबा सादुना मखुत तिंगथोकलगा तंफा खुदोपना नुपी अदुगी मसादा नालम्मे खुदक्ता नुपी अदु हेलोइगी सक्तम ओइरक्तुना तादुना लेहौरे अहानबा हेलोइ हलक्त्रबदा हेलोइ अनी सुबीदु अमुक थारम्मे अनी सुबी हेलोइना अमुक फजख्रबी नुपी अमगी सक्तम लौरगा साउतोनगी मनाक्ता लाक्ले महाक्ना नुंगसीना असुमना हाइरई नुपा मचा लई असि मनम नमो अदु ओइरबदी नंगना निंगजबा पुमनमक थुंगनी साउतोना नुपीदुगी मखुत्तगी लई लौसिन्नबा सादुना मखुत तिंगथोलक्लमे महाक्ना ओइगी खुनिंग थौदा सिरिबा तंफा खुदोपना नुपीदुगी मखुत्ता नानबदगी नुपी अदो हेलोइगी सक्तम अमुक लाक्तुना फ्रिंग फ्रिंग सोंगदुना लैखिरमे साउतोना तस हौजिक्ति अमत्ता ngaइरेदो मबुकनिंगदा खल्लगा मफम मदुदगी अमुक सत्ख्रे हेलोइ मकोकना मागी मपांग अनिमक हलक्त्रबदा थीबा थोलक्ले मागी माइगै पांगना लाक्लिबा साउतोनबु उबदा हेलोइ मकोकना लैसाबी अमगी सक्तम लौख्रे महाक्ना साउतोनबु नुंगसीना कौरई इबुंगो नहाक यामना वाना लाकपा माले उखोंग असिदा ngaihaktang phamthakho साउतोना हेलोइ मकोकनी हाइबदु खंगलदुना फनी ngaihaktang पोथाखिगे हाइरगा उखोंग अदुदा फमथखरे लैसाबी अदुना साउतोनबु पंगथाहनगदबगी समजेत अमा पीरगा नसमदो यामना फारे समजेत असिना अमुक्ता हातोओ साउतोना अइदि तल्ले नहाकना अदुम समसे हाटपीरो लैसाबी अदु हराउना समजेतु पाइरगा साउतोनगी मकोक तमना मखुत तिंगथोलक्पदा साउतोना तंफा खुदोप अदुना नानबदगी लैसाबी अदो हेलोइ ओनखिदुना लैमाइ थक्ता फ्रिंग फ्रिंग सोंगलगा लाउरई नुपा मचा अमुक हन्ना तंफा खुदोप अदुना अइगी इसादा थेंगलगा हानगी फिबमदा अमुक हंजिनहल्लो साउतोना हाइरई अइगी इपा सकलबा अहन अदुगी मित पीरबदी नखोइबु हानगुम तेक्ता कायदना थमलमगनी हेलोइ मकोकना अहन अदुगी मित अनि थमलिबा मफम अदु ताकलबदा साउतोना मित अनिमक पोरक्ले मित फंगलबदा साउतोना हेलोइ अदुदा फत्तबा नखोइदि नथ्वाइ मांगजा हौरो हाइरमलगा मित अनिदु पुरगा हराउना मयुम ताना सेलखि मचा हलक्ते हाइना अहन अदु उखोंग थेनदा ngaदुना सिंता तौदुना फमलम्मे साउतोना मयुम यौरक्पगा पाबुंगी मित नचाना पोरक्ले हाइना हराउना हाइरम्मे अहन अदुबु इमुंगदा पुसिंदुना मित अनिदु साउतोना हापसिनबीरे अहन अदु अमुक हानगी ताइबंगपान अमुक उबदा हराउबगी ngमखै लेखिदे लैबाक अदुदा हेलोइ सिंगना मित लहौबा पुमनमक साउतोना जंगन अदुदगी मित सिंगदु लौरुदुना अमुक हन्ना मित उहनबीखि हेलोइ अहुमना लैत्रबदा जंगन अदुदा संगबगी किनिंगाय लैखिद्रे अहन अदुना साउतोनदा लनथुम पुंबगी मपु ओहेंदुना नुपी नहा थिहंदुना निंगथौगुमना पानमिन्नखि मयामना नुंगसीबिदुना वारी असिबु लाइक तौबिरमो अनौ अनौबा नुंगाइरबा फुंगा वारी कया लेप्तना अमुक पुजरखिगे ngasiगी oinadi kainarasi